ꯑꯃꯨꯛꯀ ꯍꯦꯟꯅ ꯕꯦꯔꯥ ꯀꯥꯕ ꯅꯣꯔꯠ ꯀꯣꯔꯤꯌꯥꯒꯤ ꯆꯠꯅ ꯄꯊꯥꯞ ꯇꯔꯨꯛ꯫ ꯂꯩꯕꯥꯛ ꯑꯇꯩꯒ ꯃꯤꯃꯥꯟꯅꯗꯕꯅ ꯃꯥꯂꯦꯝꯗ ꯇꯣꯞ ꯇꯣꯞꯄ ꯂꯩꯕꯥꯛ ꯑꯃ ꯑꯣꯏꯔꯤꯕ ꯅꯣꯔꯠ ꯀꯣꯔꯤꯌꯥꯒꯤ ꯃꯔꯝꯗ ꯑꯩ ꯍꯥꯟꯅꯁꯨ ꯚꯤꯗꯤꯑꯣ ꯈꯔ ꯁꯦꯝꯖꯈ꯭ꯔꯦ꯫ ꯑꯗꯨꯕꯨ ꯃꯣꯏꯒꯤ ꯂꯣꯡꯗꯥꯎꯒꯤ ꯆꯠꯅ ꯀꯥꯡꯂꯣꯟ ꯈꯔꯗꯤ ꯑꯩꯅ ꯆꯤꯠꯊꯔꯝꯂꯦ꯫ ꯑꯗꯨꯅ ꯉꯁꯤꯒꯤ ꯚꯤꯗꯤꯑꯣꯁꯤꯗ ꯅꯅꯥꯏ ꯑꯋꯥꯠꯄꯁꯤꯡ ꯑꯗꯨ ꯑꯝꯇ ꯃꯦꯟꯁꯤꯟꯖꯔꯛꯀꯦ꯫ ꯂꯩꯕꯥꯛ ꯑꯁꯤꯗ ꯄ꯭ꯔꯖꯥ ꯑꯃꯒꯤ, ꯍꯥꯏꯗꯤ ꯅꯪ ꯑꯩꯒꯨꯝꯕ ꯃꯤꯑꯣꯏꯕ ꯑꯃꯒꯤ ꯍꯤꯡꯕꯒꯤ ꯍꯛ ꯑꯁꯤ ꯃꯁꯤ ꯀꯌꯥꯒꯤ ꯃꯇꯤꯛ ꯁꯥꯊꯤꯅ ꯃꯠꯄꯤꯕꯒꯦ ꯍꯥꯏꯕꯗꯨ ꯑꯃꯨꯛꯇꯪ ꯑꯩꯈꯣꯏ ꯃꯌꯦꯛ ꯁꯦꯡꯅ ꯈꯪꯃꯤꯟꯅꯁꯤ꯫ ꯃꯁꯤꯡ 1, ꯅꯪ ꯎꯏꯔꯕ, ꯅꯪ ꯂꯥꯜꯂꯦ꯫ ꯃꯇꯥꯡ ꯃꯇꯝ ꯆꯥꯗꯅ ꯎꯏꯕꯁꯤ ꯃꯁꯤ ꯑꯩꯈꯣꯏ ꯂꯣꯏꯅ ꯌꯥꯎꯏ꯫ ꯁ꯭ꯀꯨꯜꯗꯕꯨ ꯑꯣꯏꯔꯣ, ꯀ꯭ꯂꯥꯁꯔꯨꯝꯗꯕꯨ ꯑꯣꯏꯔꯣ, ꯑꯣꯐꯤꯁꯇꯕꯨ ꯑꯣꯏꯔꯣ꯫ ꯀ꯭ꯂꯥꯁꯔꯨꯝꯗ ꯎꯏꯕꯗꯨꯒꯤꯗꯤ ꯑꯣꯖꯥꯅ ꯅꯥꯔꯨꯝ ꯈꯔ ꯁꯥꯒꯠꯍꯜꯂꯛꯄ ꯌꯥꯏ, ꯃꯤꯠ ꯁꯤꯡꯅꯕ꯫ ꯑꯗꯨꯕꯨ ꯑꯣꯐꯤꯁꯇꯒ ꯎꯏꯕ ꯑꯁꯤꯒꯤꯗꯤ ꯀꯅꯥꯝꯇꯅ ꯀꯔꯤꯝ ꯍꯥꯏꯕꯤꯔꯛꯀꯗꯕ ꯂꯩꯇꯦ꯫ ꯎꯏꯔꯨꯕꯒꯤ ꯖꯦꯜ ꯆꯪꯈ꯭ꯔꯦ ꯍꯥꯏꯕ ꯑꯗꯣꯝ ꯀꯩꯁꯨ ꯇꯥꯔꯝꯈꯤꯔꯣꯏꯗ꯫ ꯑꯗꯨꯕꯨ ꯎꯏꯔꯨꯕꯒꯤ ꯖꯣꯝ ꯂꯩꯕꯥꯛꯀꯤ ꯇꯤꯀꯦꯠ ꯀꯛꯄꯤꯈ꯭ꯔꯦ ꯍꯥꯏꯕꯗꯤ ꯑꯩꯗꯤ ꯇꯥꯖꯔꯦ꯫ 2015ꯗ ꯅꯣꯔꯠ ꯀꯣꯔꯤꯌꯟ ꯗꯤꯐꯦꯟꯁ ꯃꯤꯅꯤꯁꯇꯔ ꯍ꯭ꯌꯣꯟ ꯌꯣꯡ ꯆꯣꯜ ꯃꯤꯂꯤꯇꯔꯤ ꯔꯦꯂꯤ ꯑꯃꯒꯤ ꯃꯅꯨꯡꯗ ꯎꯏꯔꯝꯃꯤ ꯍꯥꯏꯕꯒꯤꯗꯃꯛ ꯀꯤꯝ ꯖꯣꯡ ꯀꯥꯅꯤꯍꯦ, ꯀꯤꯝ ꯖꯣꯡ ꯎꯟꯅ ꯃꯥꯕꯨ ꯈꯨꯗꯛꯇ ꯊꯕꯛ ꯊꯥꯗꯠꯂꯒ ꯑꯁꯤ ꯂꯝꯂꯦꯟꯗ ꯊꯥꯈꯤ꯫ ꯃꯤꯆꯝꯀ ꯅꯠꯇꯦꯀꯣ, ꯗꯤꯐꯦꯟꯁ ꯃꯤꯅꯤꯁꯇꯔꯅꯤ ꯍꯥꯠꯂꯤꯁꯤ꯫ ꯑꯗꯨꯒ ꯍꯥꯠꯂꯤꯁꯤꯁꯨ ꯂꯣꯟꯅ ꯊꯨꯞꯅꯒ ꯅꯠꯇꯦ꯫ ꯀꯇꯟ ꯂꯥꯏ ꯆꯨꯕꯁꯤ ꯁꯃꯥꯖꯀꯤ ꯃꯍꯤꯛꯅꯤ꯫ ꯀꯇꯟ ꯆꯨꯕ ꯑꯃꯠꯇ ꯂꯦꯝꯅ ꯊꯥꯔꯣꯏ ꯍꯥꯏꯕ ꯄꯥꯎꯖꯦꯜ ꯃꯤꯌꯥꯝꯗ ꯎꯠꯅꯕ ꯂꯩꯕꯥꯛ ꯃꯤꯌꯥꯝ ꯃꯃꯥꯡꯗ ꯐꯣꯡꯅ ꯍꯥꯠꯈ꯭ꯔꯤꯕꯅꯤ꯫ ꯑꯗꯨꯒ ꯑꯁꯨꯝꯅ ꯅꯥꯞ ꯆꯥꯗꯕ ꯃꯑꯣꯡꯗ ꯃꯤ ꯍꯥꯠꯄꯒꯤ ꯊꯧꯗꯣꯛ ꯑꯁꯤ ꯃꯁꯤꯅꯁꯨ ꯑꯔꯣꯏꯕ ꯅꯠꯇꯦ꯫ ꯁꯨꯞꯅꯩ ꯆꯍꯤ ꯑꯃꯒꯤ ꯃꯇꯨꯡ 2016ꯗꯅ ꯃꯣꯏꯒꯤ ꯑꯦꯖꯨꯀꯦꯁꯟ ꯃꯤꯅꯤꯁꯇꯔ ꯀꯤꯝ ꯌꯣꯡ ꯖꯤꯟ ꯄꯥꯔꯇꯤ ꯔꯦꯂꯤ ꯑꯃꯗ ꯍꯨꯂꯦꯛ ꯅꯥꯂꯦꯛ ꯆꯠꯂꯤ, ꯌꯦꯡꯕ ꯅꯨꯡꯉꯥꯏꯇꯦ, ꯄꯣꯁꯆꯔ ꯆꯨꯝꯗꯦ ꯍꯥꯏꯗꯨꯅ ꯃꯤꯑꯣꯏ ꯆꯥ ꯀꯌꯥꯒꯤ ꯃꯃꯥꯡꯗ ꯑꯦꯖꯨꯀꯦꯁꯟ ꯃꯤꯅꯤꯁꯇꯔ ꯑꯁꯤꯁꯨ ꯉꯁꯥꯏꯒꯤ ꯗꯤꯐꯦꯟꯁ ꯃꯤꯅꯤꯁꯇꯔ ꯑꯗꯨꯒꯤ ꯃꯅꯥꯛꯇ ꯊꯥꯒꯠꯈꯤ꯫ ꯃꯥꯏ ꯃꯃꯤꯠꯇ ꯇꯂꯪꯀꯥ ꯑꯣꯏꯅ ꯎꯔꯖꯥꯠꯂꯥ? ꯃꯁꯤꯡ 2, ꯁꯝꯗ ꯀ꯭ꯔꯛ ꯀ꯭ꯔꯛ ꯌꯦꯡꯁꯤꯟꯕ꯫ ꯃꯔꯛ ꯊꯠꯅ Admission open, admission open. NEET ꯊꯥꯅꯤꯡꯕ ꯁꯥꯇ꯭ꯔꯁꯤꯡꯒꯤꯗꯃꯛ ꯅꯤꯠ ꯀꯦꯝꯞ ꯀꯩꯁꯥꯝꯄꯥꯠ ꯕꯥꯏ ꯁꯔ ꯙꯅꯔꯥꯖꯀꯤ ꯆꯍꯤ ꯑꯃꯒꯤ ꯔꯦꯒꯨꯂꯔ ꯀꯣꯔꯁ ꯂꯥꯛꯂꯤꯕ ꯖꯨꯟ ꯇꯥꯡ 12ꯗꯒꯤ ꯍꯧꯖꯔꯒꯅꯤ꯫ ꯀꯣꯔꯁ ꯑꯁꯤ ꯕꯦꯁꯤꯛꯇꯒꯤ ꯇꯥꯛꯄ ꯍꯧꯖꯒꯗꯕꯅ ꯁꯥꯇ꯭ꯔꯁꯤꯡꯅ ꯐꯥꯎꯟꯗꯦꯁꯟ ꯅꯤꯡꯊꯤꯅ ꯈꯪꯍꯧꯗꯦ ꯍꯥꯏꯕꯒꯤ ꯑꯋꯥꯕꯗꯨ ꯂꯩꯔꯔꯣꯏ꯫ ꯃꯁꯤꯒꯤꯁꯨ ꯃꯊꯛꯇ ꯑꯁꯣꯟꯕ ꯁꯥꯇ꯭ꯔꯁꯤꯡꯒꯤꯗꯃꯛ ꯑꯦꯛꯁꯇ꯭ꯔꯥ ꯑꯣꯏꯅ ꯗꯤꯁꯀꯁꯟ ꯑꯋꯥꯔꯁꯨ ꯍꯥꯞꯂꯤ꯫ ꯁꯥꯇ꯭ꯔꯅ ꯑꯣꯖꯥꯗ ꯈꯪꯗꯕ ꯍꯪꯕ ꯉꯝꯗꯕꯒꯤ ꯄ꯭ꯔꯣꯕ꯭ꯂꯦꯝ ꯑꯗꯨꯁꯨ ꯁꯔ ꯙꯅꯔꯥꯖꯀꯤ ꯏꯟꯁꯇꯤꯇ꯭ꯌꯨꯠ ꯑꯁꯤꯗꯗꯤ ꯂꯩꯇꯦ꯫ ꯂꯣꯏꯅꯅ ꯍꯟꯗꯛ ꯅꯤꯠ 2024ꯒꯤ ꯀ꯭ꯋꯦꯁꯆꯟꯁꯤꯡꯁꯨ ꯙꯅꯔꯥꯖ ꯅꯤꯠ ꯀꯦꯝꯞꯀꯤ ꯁ꯭ꯇꯗꯤ ꯃꯦꯇꯔꯤꯌꯦꯜ ꯑꯃꯁꯨꯡ ꯇꯦꯁ ꯁꯤꯔꯤꯁꯀꯤ ꯀ꯭ꯋꯦꯁꯆꯟꯗꯒꯤ 90% ꯆꯥꯟꯅꯅ ꯂꯥꯛꯈꯤ꯫ ꯑꯁꯤꯒꯨꯝꯕ ꯑꯦꯛꯁꯄꯔꯇꯤꯁ ꯑꯁꯤ ꯂꯩꯕꯅ ꯀꯣꯆꯤꯡ ꯏꯟꯁꯇꯤꯇ꯭ꯌꯨꯠ ꯑꯁꯤꯒꯤ ꯁꯤꯂꯦꯛꯁꯟ ꯔꯦꯠ ꯉꯁꯤ ꯐꯥꯎ ꯋꯥꯡꯗꯨꯅꯇ ꯂꯥꯛꯂꯤ꯫ ꯑꯀꯛꯅꯕ ꯁꯤꯠ ꯃꯁꯤꯡꯅꯤ꯫ ꯍꯥꯟꯅ ꯂꯥꯛꯄꯁꯤꯡꯗ ꯈꯨꯗꯣꯡꯆꯥꯕ ꯄꯤꯖꯒꯅꯤ꯫ ꯑꯀꯨꯞꯄ ꯃꯔꯣꯜꯒꯤꯗꯃꯛ ꯁ꯭ꯀ꯭ꯔꯤꯟꯗ ꯍꯥꯞꯆꯔꯤꯕ ꯅꯝꯕꯔꯁꯤꯡꯁꯤꯗꯩꯗ ꯉꯁꯤꯃꯛ ꯄꯥꯎ ꯐꯥꯎꯕꯤꯔꯛꯎ꯫ ꯃꯁꯤꯡ 2, ꯁꯝꯗ ꯀ꯭ꯔꯛ ꯀ꯭ꯔꯛ ꯌꯦꯡꯁꯤꯟꯕ꯫ ꯁꯝꯒꯤ ꯃꯇꯥꯡꯁꯤꯗꯤ ꯍꯥꯟꯅꯒꯤ ꯚꯤꯗꯤꯑꯣꯗꯁꯨ ꯑꯩ ꯈꯔꯗꯤ ꯄꯟꯖꯈ꯭ꯔꯦ, ꯑꯗꯨꯕꯨ ꯈꯣꯟꯗ ꯍꯥꯞꯄꯒ ꯑꯝꯇꯒ ꯁꯨꯒꯥꯏꯖꯔꯛꯀꯦ꯫ ꯍꯥꯟꯅꯩꯗꯨ ꯇꯣꯏꯗꯕ ꯈꯔ ꯌꯥꯎꯈ꯭ꯔꯦ꯫ ꯁꯝꯁꯤꯁꯨ ꯑꯔꯨꯕ ꯑꯃꯅꯤ, ꯃꯣꯏꯒꯤꯗꯤ ꯅꯠꯇꯦ꯫ ꯁꯝꯁꯤ ꯑꯩꯈꯣꯏ ꯏꯁꯥꯒꯤ ꯋꯥꯈꯜꯂꯣꯟ ꯀꯥꯞꯊꯣꯛꯏꯕ ꯁ꯭ꯀ꯭ꯔꯤꯟ ꯑꯃꯒꯨꯝꯕꯅꯤ ꯍꯥꯏꯅꯔꯤꯕꯅꯤ꯫ ꯁꯨꯃꯥꯏꯅ ꯑꯃꯥꯡꯁꯪ ꯁꯥꯗꯨꯒꯨꯝ ꯍꯥꯠꯄ ꯄꯥꯝꯖꯕꯁꯨ ꯂꯩ꯫ ꯑꯩꯁꯨ ꯌꯥꯝ ꯇꯧꯔꯛꯏ꯫ ꯑꯗꯨꯒ ꯁꯨꯃꯥꯏꯅ ꯑꯩꯈꯣꯏꯒꯤ ꯒ꯭ꯌꯥꯟ ꯃꯥꯡꯅꯤꯡꯉꯥꯏ ꯑꯣꯏꯕ ꯃꯑꯣꯡꯗ ꯀꯛꯄꯁꯨ ꯂꯩ꯫ ꯑꯗꯨꯕꯨ ꯁꯝꯗ ꯌꯣꯖꯥꯎ ꯇꯧꯕꯁꯦ ꯀꯤꯝ ꯖꯣꯡ ꯀꯥꯟꯒꯤ ꯂꯩꯕꯥꯛꯇꯗꯤ ꯑꯀꯟꯕ ꯑꯊꯤꯡꯕ ꯊꯝꯃꯤ꯫ 2013ꯗ ꯃꯥꯏ ꯂꯩꯉꯥꯛꯅ ꯁꯨꯃꯥꯏ ꯁꯨꯃꯥꯏꯅ ꯀꯛꯄ ꯌꯥꯏ ꯍꯥꯏꯕꯒꯤ ꯁꯝꯀꯛ ꯒꯥꯏꯗ ꯑꯃ ꯐꯣꯡꯉꯛꯈꯤ꯫ ꯅꯨꯄꯥꯒꯤ ꯑꯣꯏꯅ ꯁꯦꯟꯗ꯭ꯔꯥꯡꯒꯨꯝ ꯍꯥꯏꯔꯞ ꯍꯥꯏꯔꯞ ꯃꯥꯟꯅꯕ ꯁ꯭ꯇꯥꯏꯜ 10 ꯀꯛꯄ ꯌꯥꯍꯜꯂꯤ꯫ ꯑꯗꯨꯒ ꯅꯨꯄꯤꯖꯥꯁꯤꯡꯒꯤꯅ ꯐꯦꯁꯤꯂꯤꯇꯤꯁꯤ ꯈꯔ ꯍꯦꯜꯂꯤ꯫ ꯃꯣꯏꯒꯤꯗꯤ ꯁꯝꯀꯛ 18 ꯑꯌꯥꯕ ꯄꯤ꯫ ꯑꯗꯨꯕꯨ ꯀꯨꯞꯊꯔꯛꯈꯤꯅꯤ, ꯉꯥꯛꯇ ꯉꯥꯏꯈꯣ꯫ ꯅꯨꯄꯥꯁꯤꯡ ꯁ꯭ꯇꯥꯏꯜ ꯈꯔ ꯈꯟꯕ ꯌꯥꯖꯔꯒꯁꯨ ꯏꯟꯆꯤ 2ꯗꯒꯤ ꯍꯦꯟꯅ ꯁꯥꯡꯍꯟꯕꯗꯤ ꯁꯨꯛꯌꯥ ꯌꯥꯗꯦ꯫ ꯍꯣꯏ, ꯆꯍꯤ 60 ꯁꯨꯔꯒꯕꯨꯗꯤ ꯏꯟꯆꯤ 3 ꯐꯥꯎꯗꯤ ꯁꯥꯡꯕ ꯌꯥꯍꯜꯂꯤ꯫ ꯑꯁꯤꯒꯨꯝꯕ ꯆꯠꯅ ꯄꯊꯥꯞ ꯑꯁꯤ ꯂꯩꯕꯅ ꯅꯍꯥꯁꯤꯡꯗꯤ ꯊꯈꯥꯏ ꯈꯨꯗꯤꯡꯒꯤ ꯍꯖꯥꯝ ꯆꯠꯇꯕ ꯌꯥꯗꯦ꯫ ꯅꯨꯄꯤꯁꯤꯡꯒꯤ ꯑꯣꯏꯅ ꯂꯨꯍꯣꯡꯉꯒꯕꯨꯗꯤ ꯁꯝ ꯇꯦꯜꯍꯟꯒꯦ ꯌꯥꯏ, ꯑꯗꯨꯒ ꯁꯥꯡꯉꯒ ꯈꯣꯏꯔꯤ ꯈꯣꯏꯔꯤ ꯇꯧꯕꯤ, 1980ꯁꯇ ꯅꯣꯡꯆꯨꯞ ꯂꯩꯕꯥꯛꯀꯤ ꯅꯨꯄꯤꯁꯤꯡꯅ ꯇꯧꯅꯔꯝꯕ ꯃꯑꯣꯡꯒ ꯍꯥꯏꯔꯞ ꯃꯥꯟꯅꯕ ꯁꯤꯒꯤ ꯃꯑꯣꯡ ꯑꯁꯤꯅ ꯂꯩꯁꯥꯕꯤ ꯁꯤꯡꯒꯜ ꯑꯣꯏꯔꯤꯕꯁꯤꯡꯗꯨꯗ ꯑꯌꯥꯕ ꯄꯤꯕ ꯍꯦꯌꯔ ꯁ꯭ꯇꯥꯏꯜꯅꯤ꯫ ꯁꯤꯡꯒꯜ ꯇꯦꯀꯟ ꯂꯩꯁꯥꯕꯤ ꯃꯧ ꯑꯝꯇꯕꯨꯗꯤ ꯌꯦꯠꯁꯤꯟꯅꯔꯔꯣꯏ꯫ ꯁꯤꯡꯉꯤꯗꯀꯣ ꯑꯄꯪ ꯐꯠꯇ ꯅꯪꯁꯦ꯫ ꯃꯁꯤꯡ 3, ꯃꯤꯡ ꯃꯥꯟꯅꯕ ꯊꯣꯜꯂꯛꯀꯅꯨ꯫ ꯄ꯭ꯔꯤꯊꯤꯕꯤ ꯆꯥꯎꯏ, ꯑꯗꯨꯅ ꯃꯤꯡ ꯃꯥꯟꯅꯕꯁꯤ ꯍꯦꯛꯇ ꯂꯩꯔꯝꯒꯜꯂꯤ꯫ ꯑꯩꯈꯣꯏ ꯁꯨꯛꯃꯥꯟ ꯃꯥꯟꯅꯗꯕꯁꯨ ꯂꯩꯕꯨꯗꯤ ꯂꯩ꯫ ꯑꯗꯣꯝꯒ ꯃꯤꯡ ꯃꯥꯟꯅꯕ ꯁꯨꯛꯊꯦꯡ ꯊꯦꯡꯅꯗ꯭ꯔꯤꯕꯁꯤꯡ, ꯑꯗꯣꯝꯒꯤ ꯃꯤꯡꯗꯨ ꯀꯃꯦꯟ ꯇꯧꯕꯤꯔꯝꯃꯣ꯫ ꯀꯤꯝ ꯖꯣꯡ ꯎꯟꯒꯤ ꯑꯣꯏꯅꯗꯤ ꯃꯥꯒꯤ ꯃꯤꯡꯁꯤ ꯇꯣꯞ ꯇꯣꯞ ꯇꯧꯅꯤ, ꯌꯨꯅꯤꯛ ꯑꯣꯏꯗꯧꯅꯤ ꯑꯗꯨꯅ ꯂꯦꯞꯈ꯭ꯔꯦ꯫ ꯃꯥꯁꯤ ꯑꯉꯥꯡ ꯑꯣꯏꯔꯤꯀꯥꯟꯗ ꯑꯩꯈꯣꯏ ꯇꯨꯔꯦꯜ ꯋꯥꯡꯃꯒꯤ ꯌꯨꯅꯤꯛ ꯁ꯭ꯀꯨꯜꯗ ꯇꯝꯃꯝ ꯇꯥꯏ꯫ ꯃꯥꯒ ꯃꯤꯡ ꯃꯥꯟꯅꯕꯁꯤꯡ ꯊꯑꯣꯏꯅ ꯃꯃꯤꯡ ꯑꯣꯟꯊꯣꯛꯅꯕ 2011ꯗ ꯌꯥꯊꯪ ꯇꯥꯎꯊꯔꯛꯈ꯭ꯔꯤꯕꯅꯤ꯫ ꯃꯥꯏꯇ ꯅꯠꯇꯦ, ꯃꯥꯏ ꯃꯆꯥꯅꯨꯄꯤꯒꯤ ꯀꯤꯝ ꯖꯨꯋꯦ ꯍꯥꯏꯔꯤꯕ ꯃꯤꯡꯁꯤꯁꯨ ꯀꯅꯥꯝꯇꯅ ꯃꯥꯟꯅꯅ ꯊꯣꯟꯖꯤꯜꯂꯛꯄ ꯌꯥꯔꯣꯏ ꯍꯥꯏꯅ ꯌꯥꯊꯪ ꯇꯥꯎꯊꯔꯛꯈꯤꯕ ꯂꯩꯈ꯭ꯔꯦ꯫ ꯃꯆꯥꯅꯨꯄꯤꯁꯤꯗꯤ ꯇꯠꯊꯣꯠꯂꯩ ꯀꯥꯏꯗꯅ ꯀꯧꯔꯒꯗꯤ ꯌꯥꯝ ꯍꯦꯟꯅ ꯆꯥꯟꯅꯗꯧꯗꯤ ꯃꯥꯜꯂꯤ꯫ ꯑꯔꯥꯏꯕ ꯃꯆꯥꯅꯨꯄꯤ ꯅꯠꯇꯦ, ꯃꯥꯏ ꯈꯨꯕꯝꯁꯤ ꯁꯤꯟꯖꯤꯜꯍꯧꯕ ꯌꯥꯅ ꯂꯩꯔꯤꯕ ꯄꯨꯇ꯭ꯔꯤꯅꯤ꯫ ꯅꯠꯇ꯭ꯔ ꯇꯠꯊꯣꯠꯂꯩ? ꯃꯤ ꯀꯌꯥꯝ ꯅꯧꯅ ꯄꯥꯟꯖꯤ ꯑꯃꯨꯛ ꯇꯥꯟꯅꯔꯝꯗꯧꯅꯣꯗꯤ ꯃꯁꯤꯡ ꯆꯞ ꯆꯥꯕꯗꯤ ꯈꯪꯗꯦ꯫ ꯑꯗꯨꯕꯨ ꯖꯣꯡ ꯎꯟ ꯍꯥꯏꯕꯁꯤꯗꯤ ꯅꯣꯔꯠ ꯀꯣꯔꯤꯌꯥꯗꯗꯤ ꯑꯩꯈꯣꯏ ꯁ꯭ꯋꯥꯏꯒꯤ ꯇꯣꯝꯕ ꯆꯥꯎꯕꯒꯨꯝ ꯌꯥꯝ ꯀꯣꯃꯟ ꯑꯣꯏꯕ ꯃꯤꯡꯅꯦꯗꯤ ꯍꯥꯏꯔꯤ꯫ ꯐꯅ ꯌꯥꯝꯗꯤ ꯑꯣꯟꯊꯣꯛꯅꯔꯝꯒꯅꯤ꯫ ꯃꯁꯤꯡ 4, ꯖꯨꯂꯥꯏꯅꯤ, ꯅꯌꯥ ꯈꯤꯒꯠꯀꯅꯨ, ꯁꯠꯆꯈꯤꯅꯤ꯫ ꯃꯣꯏꯒꯤ ꯖꯣꯡ ꯀꯥꯟꯒꯤ ꯆꯠꯅꯕꯤꯁꯤꯡꯁꯤꯗꯩꯗ ꯍꯟꯗꯛꯀꯤꯁꯤꯅ ꯈ꯭ꯋꯥꯏꯗꯩꯕꯨ ꯚꯥꯂꯣ ꯇꯥꯗꯧ ꯃꯥꯜꯂꯦ꯫ ꯅꯣꯔꯠ ꯀꯣꯔꯤꯌꯥꯗ ꯖꯨꯂꯥꯏ ꯊꯥꯗ ꯁꯦꯞꯀꯠꯄꯤ ꯑꯣꯏꯒꯦꯔꯥ, ꯃꯣꯃꯣꯟ ꯑꯣꯏꯒꯦꯔꯥ, ꯈꯦꯛꯊꯕꯤ ꯑꯣꯏꯒꯦꯔꯥ, ꯈꯨꯅꯣꯛ ꯈꯨꯗꯤꯡꯃꯛꯇ ꯑꯀꯟꯕ ꯑꯊꯤꯡꯕ ꯊꯝꯃꯤ꯫ ꯀꯩꯒꯤ? ꯃꯔꯝꯗꯤ ꯅꯨꯃꯤꯠꯁꯤ ꯀꯤꯝ ꯖꯣꯡ ꯎꯟꯒꯤ ꯃꯄꯨ ꯀꯤꯝ ꯏꯜ ꯁꯪꯒꯤ ꯁꯤꯕ ꯅꯨꯃꯤꯠꯅꯤ꯫ ꯆꯍꯤ ꯈꯨꯗꯤꯡꯒꯤ ꯁꯤꯒꯤ ꯅꯨꯃꯤꯠꯁꯤꯗ ꯀꯅꯥꯒꯨꯝꯕ ꯑꯃꯠꯇꯅ ꯅꯣꯛꯄ, ꯀꯟꯅ ꯋꯥ ꯉꯥꯡꯅꯕ, ꯖꯒꯣꯏ, ꯏꯁꯩ, ꯊꯛꯄꯤ ꯆꯥꯕꯤ ꯑꯃꯠꯇ ꯇꯧꯕ ꯌꯥꯗꯦ꯫ ꯖꯨꯂꯥꯏ 8ꯗ ꯕꯔꯊꯗꯦ ꯑꯣꯏꯕꯤꯕꯁꯤꯡ ꯑꯔꯥꯞꯄꯗꯒꯤ ꯅꯨꯡꯉꯥꯏꯇꯕ ꯐꯣꯡꯗꯣꯛꯆꯔꯤ꯫ ꯀꯦꯛ ꯈꯔ ꯀꯛꯎꯔꯕ ꯑꯍꯥꯟꯕ ꯃꯁꯨꯡꯗꯨ ꯃꯥꯏ ꯃꯄꯨꯗ ꯏꯜꯍꯟꯕ ꯑꯗꯨꯝ ꯊꯥꯒꯠꯂꯦ꯫ ꯃꯁꯤꯡ 5, ꯑꯃꯨꯛꯇ ꯄꯨꯟꯅ ꯃꯆꯥ ꯑꯍꯨꯝ ꯄꯣꯛꯑꯕ, ꯗꯥꯎ ꯌꯥꯁꯨ ꯌꯥꯔꯦ, ꯌꯥꯁꯨ ꯌꯥꯗ꯭ꯔꯦ꯫ ꯅꯨꯄꯤ ꯑꯃꯅ ꯑꯃꯨꯛꯇ ꯃꯆꯥ ꯄꯨꯟꯅ ꯑꯍꯨꯝ ꯄꯣꯛꯄꯁꯤ, ꯃꯁꯤ ꯅꯣꯔꯠ ꯀꯣꯔꯤꯌꯟ ꯂꯩꯉꯥꯛꯅ ꯌꯥꯝ ꯑꯐꯕ ꯈꯨꯗꯝꯅꯤ, ꯂꯩꯕꯥꯛ ꯆꯥꯍꯣꯡ ꯉꯥꯍꯣꯡꯒꯗꯣꯏꯅꯤ ꯍꯥꯏꯅ ꯄꯥꯎꯊꯣꯛꯏ꯫ ꯃꯔꯝꯁꯤꯅ ꯑꯃꯨꯛꯇ ꯑꯉꯥꯡ ꯑꯍꯨꯝ ꯄꯣꯛꯇꯧꯔꯦ ꯍꯥꯏꯕꯒꯤ ꯄꯥꯎ ꯐꯪꯉꯒꯗꯤ, ꯈꯨꯗꯛꯇ ꯃꯃꯥ ꯑꯗꯨ ꯄ꯭ꯂꯦꯟ ꯇꯣꯡꯍꯜꯂꯒ ꯃꯣꯏꯒꯤ ꯀꯣꯅꯨꯡ ꯄ꯭ꯌꯣꯡꯌꯥꯡꯗ ꯄꯨꯔꯛꯀꯅꯤ, ꯕꯦꯁ ꯃꯦꯗꯤꯀꯦꯜ ꯀꯦꯌꯔ ꯄꯤꯅꯕꯒꯤꯗꯃꯛ꯫ ꯑꯗꯨꯕꯨ ꯂꯥꯏꯕꯛ ꯐꯕ ꯍꯥꯏꯒꯗ꯭ꯔꯥ, ꯊꯤꯕ ꯍꯥꯏꯒꯗ꯭ꯔꯥ, ꯑꯉꯥꯡ ꯑꯍꯨꯝꯁꯤꯗꯤ ꯍꯦꯛ ꯄꯣꯛꯄꯒ ꯃꯃꯥ ꯃꯄꯥꯗ ꯈꯨꯗꯣꯜꯄꯣꯠ ꯈꯔ ꯄꯤꯔꯝꯃꯒ ꯂꯩꯉꯥꯛꯅ ꯄꯨꯈꯤꯅꯤ꯫ ꯆꯍꯤ 4 ꯐꯥꯗ꯭ꯔꯤ ꯐꯥꯎꯗꯤ ꯂꯩꯉꯥꯛꯅ ꯌꯣꯛꯀꯅꯤ꯫ ꯍꯦꯛ ꯄꯣꯛꯄꯒ ꯃꯆꯥꯒ ꯁꯦꯠꯅ ꯈꯥꯏꯅꯕ ꯍꯥꯏꯕꯁꯤꯕꯨ ꯀꯔꯝꯕ ꯃꯃꯥ ꯃꯄꯥꯒꯤ ꯊꯃꯣꯏ ꯀꯥꯏꯔꯣꯏꯗꯒꯦ? ꯃꯁꯤꯡ 6, ꯅꯆꯥꯗꯒꯤꯁꯨ ꯐꯣꯇꯣꯅ ꯂꯨꯕ ꯍꯦꯜꯂꯤ꯫ ꯌꯨꯝ ꯃꯩ ꯆꯥꯛꯂꯛꯄ ꯃꯇꯝꯗ ꯑꯗꯣꯝ ꯀꯔꯤ ꯍꯥꯟꯅ ꯀꯟꯒꯅꯤ? ꯏꯆꯥ ꯏꯁꯨ, ꯁꯦꯜ? ꯑꯗꯨꯕꯨ ꯅꯣꯔꯠ ꯀꯣꯔꯤꯌꯥꯗꯗꯤ ꯃꯩꯍꯧ ꯂꯥꯡꯄꯣꯛ ꯊꯣꯛꯂꯛꯄ ꯃꯇꯝꯗ ꯑꯗꯣꯝꯅ ꯈ꯭ꯋꯥꯏ ꯍꯥꯟꯅ ꯀꯟꯒꯗꯕꯁꯤ ꯃꯁꯤꯒꯤ ꯂꯥꯏꯁꯤꯡ ꯑꯁꯤꯅꯤ꯫ ꯀꯤꯝ ꯖꯣꯡ ꯎꯟꯒꯤ ꯃꯄꯥꯒ ꯃꯄꯨꯒꯅꯤ꯫ 2020ꯗ ꯑꯉꯥꯡ ꯑꯅꯤꯒꯤ ꯃꯃꯥꯅ ꯌꯨꯝ ꯃꯩ ꯆꯥꯛꯂꯛꯄꯗ ꯐꯣꯇꯣ ꯀꯟꯗ꯭ꯔꯤꯉꯩ ꯃꯆꯥ ꯍꯥꯟꯅ ꯀꯜꯂꯨꯕꯒꯤ ꯀꯩꯁꯨꯝꯁꯪꯗ ꯂꯪꯁꯤꯟꯈꯤꯕꯒꯤ ꯊꯧꯗꯣꯛ ꯊꯣꯛꯈ꯭ꯔꯤꯕꯅꯤ꯫ ꯊꯋꯥꯏ ꯄꯥꯟꯗꯕ ꯐꯣꯇꯣꯁꯤꯗ ꯄ꯭ꯔꯥꯏꯌꯣꯔꯤꯇꯤ ꯄꯤꯌꯨ ꯍꯥꯏꯕꯅꯤ꯫